ꯁꯣꯏꯗꯤ ꯌꯥꯔꯦ꯫ ꯑꯩꯒꯤ ꯀꯣꯏꯁꯦ꯫ ꯍꯜꯂꯣ, ꯃꯌꯥꯝ ꯄꯨꯝꯅꯃꯛ, ꯉꯁꯤ ꯁꯤꯒꯤ ꯑꯩꯅ ꯎꯠꯀꯦ ꯍꯥꯏꯅ ꯇꯧꯔꯤꯕꯁꯦ ꯃꯥꯃꯥ ꯑꯥꯔꯊ ꯑꯁꯤꯒꯤ ꯀꯝꯄꯅꯤꯁꯦ꯫ ꯃꯥꯃꯥ ꯑꯥꯔꯊ ꯍꯥꯏꯔꯤꯕ ꯀꯝꯄꯅꯤꯁꯦ, ꯁꯦ ꯑꯦꯛꯆꯨꯋꯦꯂꯤ ꯑꯩꯒꯤꯁꯦ ꯚꯤꯇꯥꯃꯤꯟ ꯁꯤ ꯀꯣꯜ ꯀ꯭ꯔꯤꯝꯅꯤꯀꯣ꯫ ꯁꯦ ꯃꯌꯥꯝ ꯑꯗꯨꯝ ꯎꯕꯤꯔꯝꯒꯅꯤ, ꯚꯤꯇꯥꯃꯤꯟ ꯁꯤ ꯀꯣꯜ ꯀ꯭ꯔꯤꯝꯅꯤ꯫ ꯃꯁꯤꯒꯤꯁꯦ, ꯁꯤꯒꯤ ꯀꯩꯅꯣꯁꯤꯃ ꯂꯧꯕꯗ, ꯁꯦ ꯁꯨꯝ ꯃꯌꯥꯝꯁꯨ ꯌꯦꯡꯕꯤꯌꯨ, buy one get one free ꯍꯥꯏꯅ ꯏꯕꯤꯕꯅꯤ꯫ ꯑꯁꯦ buy one get one freeꯅꯤ, ꯑꯃ ꯂꯧꯕꯗ ꯑꯃ ꯐ꯭ꯔꯤ ꯍꯥꯏꯕ ꯇꯥꯔꯦ꯫ ꯑꯗꯨꯒ ꯑꯁꯤꯒꯤ ꯃꯃꯜꯅ ꯖꯁ ꯑꯣꯟꯂꯤ 349, 399 ꯁꯤꯗ ꯏꯕꯅꯤꯀꯣ꯫ ꯁꯤ ꯌꯦꯡꯕꯤꯌꯨ, 399 ꯏꯕꯅꯤ꯫ ꯑꯣꯀꯦ, ꯁꯤꯃ ꯂꯩꯔꯦ꯫ ꯃꯁꯤꯒꯤꯁꯦ 399ꯁꯦ ꯂꯧꯕ ꯃꯇꯝꯗ, ꯑꯃ ꯂꯧꯕꯗ ꯑꯃ ꯐ꯭ꯔꯤꯅꯤ꯫ ꯑꯗꯨꯒ ꯑꯁꯤꯒꯤ ꯗꯤꯕꯥꯁꯤꯒꯤ ꯃꯅꯨꯡꯗ, ꯁꯤ ꯀꯧꯇꯥꯁꯤꯒꯤ ꯃꯅꯨꯡꯗ, ꯑꯁꯤ ꯀꯧꯇꯥꯁꯦ ꯑꯦꯠ ꯂꯤꯁ ꯏꯟꯆꯤ 2.5, ꯍꯥꯏꯗꯤ ꯁꯦ ꯈꯨꯕꯥꯛ ꯑꯃꯒꯤ ꯀꯩꯅꯣ ꯁꯥꯡ ꯋꯥꯡ ꯆꯥꯎꯋꯦꯕꯀꯣ꯫ ꯁꯤ ꯃꯌꯥꯝ ꯑꯗꯨꯝ ꯌꯦꯡꯕꯤꯌꯨꯀꯣ꯫ ꯁꯤꯒꯤ ꯈꯨꯕꯥꯛꯁꯦ ꯏꯟꯆꯤ 2.5 ꯍꯥꯏꯇꯥꯔꯦ꯫ ꯑꯁꯤꯒꯤ ꯀꯩꯅꯣꯁꯦ ꯆꯥꯎꯋꯤ꯫ ꯌꯦꯡꯕꯤꯌꯨ꯫ ꯑꯗꯣ ꯑꯩꯈꯣꯏꯅ ꯉꯁꯥꯏꯒꯤ ꯀꯣꯜ ꯀ꯭ꯔꯤꯝ ꯑꯃ, ꯏꯪꯊꯝꯊꯥ ꯃꯇꯝꯗ ꯂꯥꯛꯄ ꯃꯇꯝꯗ, ꯁꯤꯃꯈꯛ ꯆꯥꯎꯕ ꯀꯣꯜ ꯀ꯭ꯔꯤꯝ ꯑꯃ ꯂꯧꯕ ꯃꯇꯝꯗ, ꯑꯗꯨ ꯇꯩꯕ ꯃꯇꯝꯗ, ꯑꯩꯈꯣꯏ ꯃꯌꯥꯝ ꯑꯃ ꯂꯦꯝꯃꯤ꯫ ꯑꯗꯨꯒꯤ ꯃꯊꯛꯇ ꯑꯃꯨꯛ ꯁꯤꯒꯤ ꯃꯥꯃꯥ ꯑꯥꯔꯊ ꯀꯧꯔꯤꯕ ꯑꯁꯤ ꯀꯝꯄꯦꯅꯤꯁꯤꯅ ꯑꯃꯨꯛ ꯁꯨꯃꯥꯏꯅ ꯁꯨꯝ ꯆꯥꯎꯅ ꯑꯃꯨꯛ ꯄꯤꯁꯜꯂꯦ, plus buy one get one free ꯑꯃꯨꯛ ꯇꯧꯁꯜꯂꯦ꯫ ꯑꯗꯨ ꯑꯣꯏꯇꯥꯔꯒꯗꯤ ꯑꯁꯤꯒꯤ ꯄꯣꯠꯁꯦ ꯑꯩꯈꯣꯏꯅ ꯀꯃꯥꯏꯅ ꯇꯩꯒꯅꯤ ꯍꯥꯏꯕꯗꯣ ꯑꯩ ꯃꯌꯥꯝꯗ ꯎꯠꯆꯔꯛꯀꯦ꯫ ꯑꯩꯈꯣꯏꯅ ꯑꯁꯤꯒꯤ ꯄꯣꯠꯁꯦ ꯄꯥꯝꯃꯨꯕ ꯈꯪꯗꯕ ꯇꯥꯕ ꯍꯥꯏꯇꯥꯔꯦ꯫ ꯁꯨꯃꯥꯏꯅ ꯁꯣꯔ ꯀꯣꯔ ꯀꯣꯔ ꯀꯣꯠꯂꯒꯅꯦꯀꯣ, ꯁꯨꯃꯥꯏꯅ ꯁꯨꯃꯥꯏꯅ ꯇꯩ ꯇꯥꯔꯦꯕ꯫ ꯁꯦ, ꯁꯨꯃꯥꯏꯅ ꯇꯩꯕꯤꯔꯣ꯫ Buy one get one freeꯅꯤꯅꯀꯣ, ꯁꯨꯃꯥꯏ ꯁꯨꯃꯥꯏꯅ ꯑꯗꯨꯝ ꯄꯨꯔꯥ ꯑꯩꯈꯣꯏꯒꯤ ꯀꯩꯅꯣꯗꯣ, ꯁꯨꯛ ꯆꯥꯎꯕ ꯀ꯭ꯔꯤꯝ ꯑꯃꯅ ꯆꯍꯤ 1-2 ꯁꯤꯖꯤꯟꯅꯕꯒꯤ ꯀꯩꯅꯣꯗꯣ, ꯑꯗꯨ ꯅꯠꯇꯕꯤꯗ꯫ ꯑꯗꯣ ꯁꯤꯒꯤ ꯑꯦꯛꯁꯄꯥꯏꯔꯤꯁꯤꯅ ꯑꯃꯨꯛ ꯆꯍꯤ, ꯀꯩꯅꯣ, ꯆꯍꯤ 3 ꯍꯥꯏꯇꯥꯔꯦ, ꯆꯍꯤ 3ꯅꯤ꯫ ꯑꯗꯣ ꯁꯤ ꯁꯨꯛ ꯆꯥꯎꯕ ꯀꯧꯇꯥꯁꯦ, ꯀꯧꯇꯥ ꯑꯅꯤꯗꯨꯕꯨ ꯆꯍꯤ 3ꯗ ꯀꯃꯥꯏꯅ ꯂꯣꯏ ꯉꯝꯗꯣꯏꯅꯣ? ꯏꯪꯊꯝꯊꯥ ꯈꯛꯇꯅꯤ ꯇꯩꯗꯣꯏꯁꯦ, ꯏꯪꯊꯝꯊꯥ ꯊꯥ 2 ꯃꯉꯥꯏ, ꯑꯗꯨꯗꯤ ꯂꯣꯏ ꯉꯝꯃꯣꯏꯕ꯫ ꯑꯗꯨꯅ ꯁꯨꯃꯥꯏꯅ ꯇꯩꯁꯤꯀꯣ꯫ ꯑꯩ ꯃꯤꯡꯁꯦꯟꯒꯁꯦ ꯌꯦꯡꯖꯄꯣꯠꯇꯦ, ꯑꯝꯇ ꯑꯩ ꯌꯦꯡꯖꯒꯦꯀꯣ ꯉꯁꯤꯗꯤ꯫ ꯁꯨꯃꯥꯏꯅ ꯇꯩꯁꯤ꯫ ꯑꯁ꯫ ꯁꯨꯃꯥꯏꯅ ꯇꯩ ꯇꯥꯏꯀꯣ꯫ ꯁꯦ, ꯑꯩ ꯀꯣꯠꯀꯦꯁꯦ ꯁꯨꯃꯥꯏꯅ꯫ ꯑꯩ ꯀꯣꯠꯂꯒ ꯁꯨꯃꯥꯏꯅ ꯇꯩ ꯇꯥꯏꯀꯣ꯫ ꯑꯁꯤ꯫ ꯐꯠꯇꯕ ꯀꯝꯄꯅꯤꯔꯥ ꯑꯗꯨꯗꯤ ꯈꯪꯗ꯭ꯔꯦ, ꯑꯗꯣ ꯑꯐꯕ ꯀꯝꯄꯅꯤꯅꯤ ꯍꯥꯏꯅꯗꯤ ꯄꯤꯔꯛꯄꯅꯤ꯫ ꯑꯁꯦ ꯀ꯭ꯔꯤꯝ ꯇꯩꯅꯤ ꯍꯥꯏꯅ ꯇꯩ ꯇꯥꯔꯒꯗꯤ ꯀ꯭ꯔꯤꯝ ꯇꯩ ꯍꯥꯏꯅ ꯇꯥꯛꯊꯣꯛꯄꯤꯔꯣ ꯃꯌꯥꯝꯗꯣ ꯁꯨꯃꯥꯏꯅ꯫ ꯁꯤ ꯑꯣꯏꯔꯗꯤ ꯌꯥꯔꯕ? ꯄꯣꯛꯀ ꯄꯨꯖꯩ꯫ ꯑꯩꯗꯤ ꯅꯍꯥꯟꯉꯩ ꯑꯩꯒꯤ ꯁꯛꯁꯦ ꯊꯤꯕꯣꯏ ꯊꯤꯕꯣꯏ ꯈꯜꯂꯨꯔꯦ꯫ ꯀ꯭ꯔꯤꯝꯗꯤ ꯆꯠꯂ ꯍꯥꯏꯐꯦꯠ ꯐꯖꯔꯝꯃꯤꯅꯦ꯫ ꯑꯦ, ꯁꯤꯗꯤ ꯐꯖꯩꯍꯦ꯫ ꯑꯣꯀꯦ ꯇꯥꯏꯍꯦ ꯑꯩ ꯁꯛꯁꯤꯗꯤ꯫ ꯏꯁ, ꯐꯖꯩꯅꯦ꯫ ꯑꯦ, ꯆꯤꯝꯕꯥꯟꯁꯨ ꯇꯩꯕ ꯌꯥꯏꯅꯦ꯫ ꯆꯤꯝꯕꯥꯟꯁꯨ ꯇꯩꯁꯟꯒꯦꯅꯦ꯫ ꯍꯣꯏ, ꯆꯤꯝꯕꯥꯟꯁꯦ ꯈꯤꯇꯪ ꯋꯥꯠꯂꯤ ꯃꯥꯅ꯫ ꯁꯤ ꯑꯣꯏꯔꯗꯤ ꯌꯥꯔꯦ꯫ ꯑꯩꯒꯤ ꯀꯣꯏꯁꯦ ꯇꯩꯗ꯭ꯔ ꯃꯥꯜꯂꯦꯅꯦ꯫ ꯍꯥꯏꯐꯦꯠ ꯍꯌꯦꯡ ꯌꯧꯕ ꯃꯇꯝꯗ ꯀꯃꯥꯏꯅ ꯇꯧꯕ ꯍꯥꯏꯕꯗꯨ ꯌꯦꯡ ꯇꯥꯕꯅꯤ꯫ ꯁꯤꯗꯤ ꯌꯥꯔꯕ ꯃꯌꯥꯝ? ꯑꯁꯤꯅꯤꯁꯦ꯫ ꯁꯤ ꯌꯦꯡꯕꯤꯌꯨ꯫ ꯃꯃꯥ ꯑꯥꯔꯠ ꯍꯥꯏꯔꯤꯕ buy one get one free ꯗꯤꯕꯥꯅ ꯈꯨꯆꯥꯎ ꯑꯃ꯫ ꯁꯦ ꯂꯣꯏꯁꯤꯟꯕ ꯉꯝꯃꯣꯏꯗꯕ ꯑꯣꯏꯇꯥꯔꯒꯗꯤ ꯑꯩ ꯇꯩꯕ ꯁꯨꯃꯥꯏꯅ ꯇꯩꯕꯤꯔꯣ꯫ ꯃꯌꯥꯝ ꯃꯃꯥ ꯑꯥꯔꯠ ꯂꯩꯕꯤꯌꯨ꯫ Mamaearth buy one get one free 350ꯗ available. Thank you.